ꯊꯝꯕꯥꯜ ꯁꯅꯥꯁꯤꯕꯨ ꯄꯥꯕꯨꯡꯒꯤ ꯏꯆꯥꯅꯨꯄꯤꯔꯣ? ꯑꯩꯁꯦ ꯃꯥꯒꯤ ꯅꯨꯄꯥ ꯑꯣꯏꯒꯗꯕ ꯑꯗꯨꯏ ꯄ꯭ꯔꯣꯒ꯭ꯔꯥꯝ ꯂꯥꯛꯄꯅꯤ. ꯁꯦ ꯄꯨꯡ 4ꯗ ꯑꯔꯨꯕ ꯃꯤꯇꯤꯡ ꯑꯃ ꯂꯩꯌꯦꯕ. ꯀꯣ? ꯄꯨꯡ 4? ꯍꯣꯏ, ꯄꯨꯡ 4. Sorry. ꯃꯌꯦꯛ ꯐꯖꯗꯅꯕꯨ ꯁꯌꯦꯛ ꯐꯖꯕ ꯍꯧꯅꯗꯦ ꯃꯤꯑꯣꯖꯥ. ꯌꯦ ꯁꯌꯦꯛ ꯐꯖꯗꯅ ꯃꯌꯦꯛ ꯐꯖꯕ ꯈꯛꯅ ꯌꯥꯔꯣꯏꯅꯦ ꯄ꯭ꯔꯦꯝ. ꯑꯩꯒꯤ ꯃꯤꯠꯇ ꯇꯥꯔꯤ ꯁꯛꯇꯝ ꯅꯍꯥꯛꯀꯤ ꯊꯥꯖꯗ꯭ꯔꯒ ꯌꯦꯡꯉꯨ ꯅꯛꯅ ꯎꯕꯅꯤ. 이베마 누빠 마삭 파자바 우바세 아이디 온통나 ngaujakhare. 이세 말렘비야. 누시마까다 여우르게 칸나. 아이 용덕이 콩탕 돌아보네. 이제마 농체 아이 농티 찾아봐 모이자기마. 제마 아이 땡함도 빵미우마. 미국 खरगी ममांगदा अतियासे तरंग उरम्मन इशंग अतियासे क्या मतिक फजरम्मन मी ममन खंग्रिबा कइगिनो मंगक थौरी पुलगा आहाबु सजिक पिजादोना थंबा सनगी पुलसिदुगम मियोय बेंगोंदो थोलिबा करिगिनो ओइरारे ngasidi nahakna mapok sige